ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯀꯩꯁꯥꯝ ꯄꯤꯌꯥꯔꯤ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯃꯅꯤ ꯊꯣꯏꯕꯤ ꯃꯤꯔꯛ ꯅꯔꯛ ꯌꯦꯡꯗꯨꯅ ꯀꯤꯔꯨꯞ ꯀꯤꯔꯨꯞ ꯆꯦꯜꯂꯛꯏ꯫ ꯏꯅꯥꯕꯤꯒꯤ ꯃꯔꯨꯝꯗ ꯀꯔꯤꯅꯣꯃ ꯂꯣꯠꯇꯨꯅ ꯄꯨꯔꯛꯂꯤꯕ ꯄꯣꯠꯁꯛ ꯑꯗꯨ ꯇꯥꯗꯅꯕ ꯍꯩꯁꯤꯡꯅꯗꯤ ꯇꯧꯕꯅꯤ꯫ ꯄꯥꯔꯤ ꯂꯥꯛꯄꯗꯨ ꯎꯍꯧꯗꯗꯅ ꯍꯦꯛ ꯊꯦꯡꯒꯥꯏꯅꯩ꯫ ꯂꯣꯠꯂꯤ ꯄꯣꯠꯁꯛ ꯑꯗꯨ ꯂꯩꯃꯥꯏꯗ ꯇꯥꯗꯨꯅ ꯍꯩꯗꯣꯛꯏ꯫ ꯃꯅꯤ ꯊꯣꯏꯕꯤꯅ ꯉꯁꯥꯏꯈꯩ ꯋꯥꯟ ꯂꯣꯠꯆꯔꯤꯕꯁꯤ ꯑꯇꯩ ꯀꯔꯤꯁꯨ ꯅꯠꯇꯦ, ꯌꯨꯅꯤ꯫ ꯃꯅꯤ ꯊꯣꯏꯕꯤ ꯃꯔꯥꯏꯕꯛꯇꯨꯗ ꯈꯨꯄꯥꯛꯅ ꯊꯥꯖꯤꯟꯗꯨꯅ "ꯑꯁ, ꯀꯔꯤ ꯁꯥꯔꯕꯁꯤꯗꯤ? ꯃꯁꯤꯗꯩꯁꯤꯗ ꯑꯩꯅ ꯃꯤ ꯎꯈꯤꯅꯤꯗꯅ ꯑꯁꯨꯛ ꯋꯥꯅ ꯄꯨꯔꯛꯂꯒ ꯃꯅꯤ ꯊꯣꯏꯕꯤ ꯑꯩꯒꯤ ꯂꯥꯏꯕꯛꯁꯤꯗꯤꯕꯀꯣ꯫ ꯑꯁ, ꯈꯔ ꯍꯦꯛ ꯊꯛꯅꯤꯡꯕ ꯅꯨꯃꯤꯠꯁꯤꯅ ꯍꯦꯜꯂꯦꯕ. ꯑꯣꯟꯊꯣꯛꯅ ꯄꯥꯝꯃꯨꯈ꯭ꯔꯦꯗ ꯑꯩꯗꯤ." "ꯏꯅꯦ, ꯀꯩꯅꯣ ꯇꯥꯔꯛꯏꯁꯤꯗꯤ?" "ꯍꯥꯏ, ꯄꯥꯔꯤ ꯍꯥꯏꯕ ꯅꯝꯊꯤꯕ, ꯅꯃꯤꯠꯇꯨ ꯌꯦꯡꯉꯒ ꯂꯥꯛꯄ ꯌꯥꯗ꯭ꯔꯣ? ꯃꯤ ꯂꯥꯛꯄꯒ ꯎꯗ꯭ꯔꯥ ꯍꯥꯏ ꯋꯥꯅꯤꯗ. ꯍꯧꯖꯤꯛꯇꯤ ꯐꯖꯔꯤꯅꯦ ꯁꯤꯌꯥ, ꯂꯣꯏ ꯍꯩꯗꯣꯛꯑꯦꯕ. ꯁꯤ ꯄꯨꯔꯛꯅꯕ ꯍꯣꯠꯅꯕꯗꯅ ꯋꯥꯔꯤꯕ, ꯑꯗꯨꯒ ꯑꯁ ꯍꯩꯗꯣꯛꯄꯗꯅ ꯀꯌꯥꯗ ꯅꯨꯡꯉꯥꯏꯔꯤꯕ." "ꯏꯔꯩꯅꯦ, ꯑꯗꯨꯝꯅꯒꯗꯤ ꯍꯦꯛꯇ ꯑꯩꯉꯣꯟꯗ ꯇꯥꯏꯁꯤꯟꯅꯔꯛꯀꯅꯨꯗ. ꯏꯅꯦꯅ ꯍꯨꯔꯥꯟꯕꯤꯗꯧꯅ ꯂꯥꯛꯑꯒ ꯃꯤ ꯆꯨꯝꯅ ꯂꯥꯛꯏꯁꯤ ꯎꯗꯒꯩ ꯏꯅꯦꯅ ꯊꯦꯡꯒꯥꯏꯕꯤꯔꯒ." "ꯑꯣ, ꯑꯣꯟꯊꯣꯛꯄꯅꯤꯗ, ꯑꯩꯅ ꯊꯦꯡꯒꯥꯏꯕ꯭ꯔꯥ? ꯑꯁ, ꯅꯅꯦꯁꯨꯅꯦ ꯃꯤꯅ ꯎꯈꯤꯅꯤꯗꯅ ꯍꯦꯛ ꯇꯧꯕꯅꯤ. ꯑꯗ..." "ꯏꯅꯦ, ꯃꯤ ꯃꯌꯥꯝ ꯍꯥꯏꯅꯔꯕꯅꯤꯀꯣ ꯏꯅꯦꯁꯦ ꯅꯨꯄꯤ ꯌꯨ ꯊꯛꯄꯤꯅꯤ ꯍꯥꯏꯗꯅ. ꯃꯔꯥꯏꯅ ꯌꯥꯝꯅ ꯐꯖꯅꯤ. ꯑꯩ ꯑꯣꯏꯕꯒꯤ ꯀꯩꯁꯨ ꯍꯥꯏꯗ꯭ꯔꯕꯅꯤ. ꯃꯤ ꯑꯇꯣꯞꯄ ꯑꯣꯏꯔꯝꯃꯗꯤꯕ ꯉꯁꯥꯏꯅ ꯏꯅꯦ ꯀꯨꯝꯍꯩ ꯇꯥꯔꯗꯧꯅꯤ. ꯍꯧꯖꯤꯛ ꯍꯤꯗꯥꯛ ꯌꯣꯟꯕ ꯊꯤꯡꯉꯤ ꯍꯥꯏꯕꯅꯤ." "ꯏꯅꯦꯁꯨ ꯑꯗꯨ ꯈꯪꯕꯩꯅꯤꯅꯦ ꯑꯁꯨꯛ ꯋꯥꯅ ꯄꯨꯔꯛꯏꯁꯦ. ꯅꯅꯦꯁꯦ ꯆꯥꯛꯆꯥ ꯃꯥꯡꯗ ꯁꯤ ꯈꯔ ꯇꯧꯍꯧꯗ꯭ꯔꯗꯤꯅꯦ ꯆꯥꯛꯁꯦ ꯏꯆꯪ ꯆꯪꯉꯔꯣꯏꯗꯕ. ꯑꯗꯣ ꯅꯅꯦ ꯆꯪꯈ꯭ꯔꯒꯦꯀꯣ. ꯂꯣꯏꯅꯁꯨ ꯍꯩꯗꯣꯛꯈ꯭ꯔꯦ ꯇꯧꯔꯤꯁꯦ." ꯇꯈꯦꯜꯂꯩ ꯀꯧꯕꯤ ꯂꯩꯔꯥꯡ ꯃꯍꯥꯛꯁꯨ ꯄꯨꯒꯥꯏꯅ ꯁꯥꯠꯂꯤꯗꯣ꯫ ꯇꯈꯦꯜꯂꯩ ꯀꯧꯕꯤ ꯂꯩꯔꯥꯡ ꯃꯥꯒꯤ ꯃꯅꯝꯇꯅ ꯂꯩꯀꯥꯏ ꯄꯜꯂꯥꯅ ꯉꯥꯎꯅꯔꯦꯗꯣ꯫ ꯅꯤꯡꯊꯤꯖꯩ ꯐꯖꯩ ꯂꯩꯔꯥꯡ ꯑꯗꯨꯒ ꯃꯃꯤꯡ ꯃꯥꯟꯅꯕꯤ ꯇꯈꯦꯜꯂꯩ ꯀꯧꯕꯤ ꯂꯩꯁꯥ ꯃꯍꯥꯛꯅ ꯁꯨꯃꯥꯡꯒꯤ ꯑꯣꯏ ꯊꯪꯕꯗ ꯃꯅꯤꯡ ꯇꯝꯅ ꯁꯥꯠꯆꯔꯤꯕꯤ ꯇꯈꯦꯜꯂꯩ ꯂꯩꯔꯥꯡ ꯑꯃ ꯍꯦꯛꯇꯨꯅ ꯑꯣꯏꯒꯤ ꯅꯥꯞꯄꯗ ꯆꯤꯡꯖꯩ꯫ "ꯑꯣꯟꯊꯣꯛꯅ ꯉꯥꯎꯖꯔꯦꯗ, ꯂꯩꯔꯥꯡ ꯅꯪꯒꯤ ꯃꯅꯝꯁꯤꯗꯤ ꯑꯣꯟꯊꯣꯛꯅ ꯅꯤꯡꯊꯤꯔꯦꯗ. ꯑꯃꯒ ꯑꯗꯨꯝ ꯍꯦꯛꯇꯣꯛꯀꯦ." ꯃꯃꯥꯅ ꯊꯣꯡꯒꯥꯜꯂꯣꯝꯗꯒꯤ "ꯑꯃꯈꯛꯇꯪ ꯇꯔꯛ ꯇꯔꯛ ꯐꯪꯖꯕꯁꯤ ꯂꯦꯝꯅꯦꯛ ꯃꯥꯡꯉꯤꯗꯀꯣ. ꯑꯁꯨꯛ ꯋꯥꯅ ꯄꯨꯖꯔꯛꯄꯅꯤ. ꯂꯝꯕꯤꯅ ꯊꯛꯍꯧꯔꯦꯗꯅ." "ꯍꯧꯔꯦꯗꯣ." ꯏꯃꯨꯡꯗ ꯉꯥꯡꯕꯗꯤ ꯍꯦꯟꯗꯣꯛꯇꯅ ꯊꯣꯡꯒꯥꯜꯗꯒꯤ ꯉꯥꯡꯅ ꯆꯪꯉꯛꯄ "ꯑꯣ ꯄꯂꯦꯝ ꯏꯃꯥ ꯑꯄꯣꯛꯄꯤ, ꯀꯔꯤꯃꯨꯛ ꯇꯧꯔꯒꯦ? ꯀ꯭ꯋꯥꯛꯇꯧꯅ ꯆꯕꯦꯡ ꯉꯥꯡꯅ ꯆꯪꯕꯤꯔꯛꯏꯗꯤ. ꯏꯃꯨꯡꯁꯦ ꯏꯃꯥꯒꯤ ꯏꯁꯧꯇꯅ ꯅꯤꯜꯂꯦ." "ꯍꯩ ꯃꯁꯥꯕꯤꯌꯥ, ꯇꯨꯃꯤꯟ ꯂꯩꯌꯨ. ꯈꯣꯏꯗꯧ ꯁꯥꯎꯅꯤꯡꯕꯅꯦ. ꯅꯪꯉꯣꯟꯗ ꯑꯣꯏꯅ ꯂꯣꯏ ꯍꯩꯊꯔꯛꯎ ꯍꯥꯏꯕ꯭ꯔꯣ? ꯍꯥ? ꯏꯁ, ꯍꯔꯦ, ꯅꯪꯅ ꯁꯥꯎꯔꯒ ꯑꯩꯉꯣꯟꯗ ꯑꯣꯟꯁꯤꯟꯗꯣꯔꯤꯕ? ꯏꯃꯥ, ꯅꯔꯣꯟ ꯁꯦꯡꯉꯨ. ꯅꯪ ꯌꯨ ꯊꯛꯄ꯭ꯔꯕ? ꯍꯥ? ꯏꯃꯥꯁꯦ ꯑꯍꯜ ꯑꯣꯏꯔꯕꯅꯤ. ꯈꯖꯤꯛꯇꯁꯨ ꯋꯥꯈꯜ ꯇꯥꯅꯁꯤ. ꯑꯩꯕꯨꯅꯦ ꯂꯩꯁꯥꯕꯤꯁꯤꯡ ꯂꯝꯕꯤ ꯇꯥꯍꯟꯒꯅꯨ. ꯏꯃꯥ, ꯑꯩ ꯏꯁꯤꯡ ꯁꯣꯛꯎꯒꯦ." ꯃꯅꯤ ꯊꯣꯏꯕꯤ ꯃꯄꯨꯔꯣꯏꯕ ꯀꯥꯏꯅꯈ꯭ꯔꯕꯤ ꯅꯨꯄꯤ ꯑꯃꯅꯤ꯫ ꯃꯆꯥꯅꯨꯄꯤ ꯑꯃꯈꯛꯀ ꯂꯩꯃꯤꯟꯅꯖꯩ꯫ ꯃꯅꯤ ꯊꯣꯏꯕꯤ ꯅꯨꯄꯤ ꯑꯣꯏꯔꯕꯁꯨ ꯌꯨ ꯊꯛꯄꯤ ꯅꯨꯄꯤꯅꯤ꯫ ꯃꯅꯤ ꯊꯣꯏꯕꯤ ꯃꯍꯥꯛꯅ ꯌꯨ ꯊꯛꯈ꯭ꯔꯤꯕꯁꯤ ꯃꯄꯨꯔꯣꯏꯕ ꯂꯩꯇꯕꯒꯤ ꯃꯩꯁꯥꯛꯅ ꯈꯥꯡꯕ ꯉꯝꯗ ꯊꯛꯈꯤꯕꯅꯤ꯫ ꯁꯣꯝꯗꯅ ꯇꯈꯦꯜꯂꯩ ꯏꯁꯤꯡ ꯁꯣꯛꯄ ꯂꯥꯛꯄ ꯁꯥꯗꯨꯅ ꯃꯥꯒ ꯈꯪꯅꯕ ꯇꯥꯏꯕꯪꯒ ꯋꯥꯔꯤ ꯁꯥꯔꯤ꯫ "ꯏꯆꯟ, ꯑꯩ ꯋꯥ ꯑꯃ ꯍꯥꯏꯒꯦ." "ꯍꯥꯏꯌꯨ ꯇꯥ ꯇꯥꯏꯕꯪ." "ꯑꯩꯅ ꯁꯤ ꯍꯥꯏꯅꯗꯤ ꯅꯪ ꯑꯃꯨꯛ ꯑꯩꯉꯣꯟꯗ ꯁꯝꯐꯣꯏꯔꯛꯀꯅꯨꯀꯣ. ꯅꯪꯅ ꯁꯝꯐꯣꯏꯃꯟꯗꯅ ꯆꯤꯔꯥꯏꯒꯁꯦ ꯂꯣꯏ ꯇꯥꯡꯉꯤ. ꯏꯃꯥꯅ ꯏꯁꯧ ꯂꯥꯡꯃꯟꯕꯒꯤ ꯍꯥꯏꯔꯝꯅꯤ." "ꯀꯔꯤꯅꯣ ꯀꯣꯛ ꯍꯥꯏꯔꯣ. ꯅꯨꯄꯤꯗꯧꯅ ꯋꯥ ꯑꯗꯨꯝ ꯁꯥꯡꯗꯣꯛꯂꯒ ꯂꯩꯅꯤꯕ. ꯑꯩꯅ ꯁꯥꯎꯅꯤꯡꯉꯣꯏꯗꯕ ꯋꯥ ꯍꯥꯏꯔꯗꯤꯅꯦ ꯀꯩꯝꯇ ꯁꯥꯎꯔꯣꯏ. ꯁꯥꯎꯅꯤꯡꯅ ꯋꯥ ꯍꯥꯏꯔꯕ ꯁꯥꯎꯅꯤ. ꯅꯪ ꯑꯩꯒꯤ ꯃꯁꯤꯡ ꯈꯪꯉꯤ ꯅꯠꯇ꯭ꯔꯣ? ꯋꯥꯕꯨ ꯍꯥꯏꯗ꯭ꯔꯤꯀꯥꯟꯗ ꯍꯥꯟꯅ ꯁꯥꯎꯔꯛꯀꯦ ꯇꯧꯔꯤꯁꯤꯗꯕꯨ ꯀꯃꯥꯏꯅ ꯍꯥꯏꯗꯣꯏꯅꯣ ꯍꯥꯏꯕꯅꯤꯗ." "ꯑꯣ ꯇꯈꯦꯜꯂꯩ ꯅꯪꯕꯨ..." "ꯑꯣ ꯀꯔꯤꯅꯣꯃꯤ, ꯍꯥꯏꯒꯗꯕ ꯋꯥꯗꯣ ꯁꯠ ꯍꯥꯏꯌꯨ. ꯑꯩ ꯊꯕꯛ ꯌꯥꯝ ꯆꯤꯜꯂꯤ. ꯑꯩꯁꯦ ꯃꯤꯔꯝ ꯑꯣꯏꯅ ꯎꯕ꯭ꯔꯕ? ꯍꯥ?" ꯇꯥꯏꯕꯪ ꯃꯀꯣꯛ ꯈꯣꯠꯇꯨꯅ ꯁꯥꯎꯒꯟꯈꯤꯕꯁꯤꯅ "ꯑꯣ ꯏꯅꯦꯝ ꯑꯣꯏꯗꯣꯏꯗꯣ, ꯃꯤꯅ ꯀꯩꯅꯣꯝꯃ ꯁꯨꯝ ꯁꯤꯖꯤꯟꯅꯩ ꯍꯥꯏꯗꯣ, ꯑꯗꯣ ꯁꯤꯖꯤꯟꯅꯗꯅꯕ ꯍꯥꯏꯌꯨ ꯍꯥꯏꯒꯦ ꯇꯧꯅꯤꯗ." "ꯑꯣ, ꯑꯁꯤ ꯍꯥꯏꯒꯦ ꯁꯤꯅꯤꯅꯦ ꯍꯥ? ꯍꯥꯏꯒꯗꯕ ꯂꯣꯏꯔꯕ ꯅꯠꯇ꯭ꯔో? ꯍꯥꯏꯒꯗꯕ ꯂꯣꯏꯔꯕꯗꯤ ꯑꯩ ꯆꯪꯉꯒꯦ. ꯑꯩ ꯊꯕꯛ ꯌꯥꯝ ꯆꯤꯜꯂꯤ." "ꯍꯩꯃꯥ, ꯋꯥꯕꯧ ꯍꯥꯏ ꯂꯣꯏꯗ꯭ꯔꯤ ꯆꯠꯈꯤꯑꯕ. ꯑꯁ, ꯇꯈꯦꯜꯂꯩ ꯉꯥꯏꯈꯣꯃꯤ ꯅꯪꯕꯣ, ꯋꯥꯔꯤꯐꯧ ꯂꯣꯏꯗ꯭ꯔꯤ." ꯇꯈꯦꯜꯂꯩ ꯁꯥꯎꯕ ꯌꯥꯝꯅ ꯊꯨꯏ, ꯃꯕꯨꯛꯇꯤ ꯐꯩ꯫ ꯃꯃꯥꯅ ꯉꯥꯎꯊꯣꯛꯇꯨꯅ ꯂꯩꯔꯕꯅꯤꯅ, ꯀꯌꯥ ꯁꯦꯟꯅꯗ꯭ꯔꯕꯅꯤꯅ ꯀꯌా ꯏꯈꯪ ꯈꯪꯗꯦ꯫ ꯄꯪꯂꯩꯗ ꯂꯩ, ꯇꯥꯛꯂꯕꯗꯤ ꯂꯧꯒꯗꯕ ꯅꯨꯄꯤꯅꯤ꯫ ꯃꯅꯤ ꯊꯣꯏꯕꯤ ꯍꯣꯏꯒꯤ ꯏꯃꯨꯡ ꯑꯁꯤ ꯃꯤꯅ ꯀꯌꯥ ꯎꯁꯤꯠꯇꯦ꯫
Mama oibimana ngangthokduna leirabanina nupa yaudaba yumbaga oibaga numidang wairamni Taibanggi mamadu isau kana langli Aidine haibidi haisaniko madugi takhele haiba nupido ima oiba idi su pamde hairisi Taibang thongalomdagi sanglei Hauramido huimagi yumdaga leidu tallebai Oh hanbi hanbiredana imana haibu wasia nang yaroidro ha imana pamde haiba natro mamado yu thakbagi miyamna phamandana ikai khandro mine imane moiga ngaisil oiba pamde haibasi nangna suk yamna imana haibasi lauribasi karigino ha ma mi nushina babu kamai kana du aidi ngamui aidi ma gaina bangam mi maman thaksabudu man thakpusnati skani no khongdi khoi mas pangdanga o masa nupi du thaktrasunya mama du thakpanina masa du su hayengwai thaklakani ye imane yu thakpi nupi gadi ngaisin oiba pamde moi ka ngaisin oigadabagi sarukpudinya ingakse iton len tatlaganya sijakibana phai akoi ma sidi agi kibu wayo ngangi amana marul ma khu ka mo saki umdani ma na marul ma aidane changjawraki aidine haibide haini ko aina pamde yumdagi hek pusilaba ayu phatti hainu numidang takele sak thongi mama duna sakumda yu thai mataudu ubada hainadraduna ima nang sum hinjiladi ai chon ngani ko aina imada kayarak ana siguma thapakse tarono habana traba nasai silai sami pharaba kidasu khalu kaidoge ma haima isa se leisabi ke pharabu oide imana si thaisia chak chaba yana banini nangbo namai hi kairaba thamoi se sinatana minsin pinaba leite ima haina sum hinjiladi ai sarokani lekai sida ima dong to bakana yaugiba ha nupa yaudaba yupaga oibaga mina khra usitabaga ima na mo chahidabga sasilabadina ekoise mina kaiduba khalamdoise injat yaudan hingadabi sarogoirabadi sihibna sarok jamena phai takhelai kaptuna magi kada sangki haima hawalaga sangrenya thakke pena thakke ainu wakal wari sidi moinu bide ngangna ni mangangna sanu leikai se yam phatiye mi ho yam sawe mathanggi numitni ayukni takhelai tharoi khuluduna mayumda halai aduga mangol aduda phamduna awapo thabani imungdagi mamadu thoklai haima isa haledana isa waramani imanya sakto thongdoragi ima kaithel masadagi insang na bikita yengoi narang su saksa nasadu wani ningthina botharamuko nakong nakutu su samtho imana thokpada isi sana hoidanya tharoise khara piremoi ma hoi ima piramage ko ngasidi ima se wakhal khara tanoida hoida masuare ngekta potharuki takhelai pothaduna imungda leibani mamado amu yu thaksilaga ngang dun sanglei leikai sia yam phatti yaroye mi leiba ngamoyeba masa gi mathau tawgi di haide mi wa ngangnara ga leidawgi aina isau langsia yam taba nungai male moi amu hore do ngang na sangeba ai di ba ko takhelai gi leibakse kaino ba ima kaidoroge mo ngang na sangai dia nu da yu thaktana yumsi sangapadu yaujraban mi yam phatti ye ima isa khak tarak leibasida mo yam usite yumlon kairona basingsu phatti harisi ngasidi imanya mi yam khanani ko as aidi gaibana ko ima se amta imung sanga seba nasai kaibna mai se purga sat pangamdri thonga he thoki baga urau tharau toroga sanga kani thado ne ai bu kon ngano thado haibane ai mi khanage wo yumlon kairona base yam phatti ai khoi lei bangam loi dawri ye lao thoro ai gi tumda ngangna basing do ai gi bang ngangna ru lao he mani thoibi kanano khangangi manam sinam thiye tharoi pumagi manam rek nam ima aise ima ngangnabada mina chingan bi oina uri haiba asi anga skon ngakdana ko ima ngap ichai ni takhelei magi masing dhoroktana mado imungda thanglaga pusinki numidang wairamni taibanga takhelei gadu unari lambak masiladuda nganbana yarida wari do khra sanarade
ngài bùa rê ngài bùa yêu à bसे kita khang bira di phado ju su khang bi di yare ngang da ngai khu takile ai nai do ngasi di ya there ko imana marol lama wangang na baya da bani ai na mo hauji yum pan thok laga na kam do ba imung se ai na hauji puri ni nasangam dro nang ko nan kai saro ba lei ba nang na yam ing tap sa bisar ko se yeng ba yang wai nang di sao ba na dum hin na phajai ba imungi khali kan da leisabi khumu thok pi do irani ai dum imanu yeng sin ge nang na sin da hari ba nang yeng sin ge hai za bai wa ni tung koi ni yaroi da ima se asum na yu da lai suram ba na te adudi madau karam na babagi misi sa da matau to imana urubadagi imagi thamai sokhi bhai ba oi ki asum ning sing du na kapi magi awam mai sak to phana bagi damak chai jab chi da se imana saki bani ikoi bu mi ham na usit pi di hai ba isu khangi mi oi na poklu bana hing da bat yadi aduna kasi su hingli as yai to mina ngai wari sa stor ga kai de awa bu wari mu adu da khang ai di ai nai to ya dia ro ko no thieng khang nim sa la sip tai bang ma na tak pi hen badagi takhe le ma bu chilam paw sita bada thoibi asau bani hen khiram ai isa mak na ai na ngang bu wa lau jaba ai na pam de ba thapak ta tawrak la ba thoibi ai kana no khangan ba tare da ibung asida ma na mau hek oi ra mi kup tumak ta ai na ma bu khat ka mapurei ba punsi bana nubi imong pur isi harau gi di haidi nangna tok yam saw di kari ha ai di imau lak tawre ta bada wakhal si nok tuida song akhuyu mai thong do amu hena khui khini ko khui gi taw nupa nangi se bu si trip ha yu thak bi nupi gi masa di ai di pam de hari si ai di nya lai kai ma mang do un thong ni khai khe da ko miyang gi ngang na pham oi bi nupi du gi masa ni ba ai di nya ai di ko khong si sang di ting thok na ka ngi da ko ai o ima gi hai ba in da ba masa ngai ni ba nang ngai ni ba nang yeng ning de ko nupi mi hai bi se iren sin ngang na di adum ya ba hayeng ko na dum sizin na nu hai ra ga sizin na han ba di ya re da na mama phati da na masa hekta pharamoi hai ba di la ni da oh nupa nang ba na kok to khan tha ba gi serong su yaw ja ba ha nupi lo matam da mama yeng ga lo hai na ri du hai di to kai ri da ko sung iman bi sing mang da ai ko ai hai si ni ai pro ai sai da ko ai tai bang na ta khe lei bu ngan bu hoi da thairam mi mathang gi numit ni nupi ani ahum lum tharuduna ta khe lei bu lawruduna yum da pure mama madi mamau bu pam da bani na lo bu sat pa yaw de ima ga ba bu ni na ko kum tu khurum yare da imau si di o thok na phazare da imau si di ing law na ting thi re da ima bo na sana khurum zari khong pak na kaw thorak ta na mingau phau khang da bi na ingon da khurum ba ya ha na ma na tak pi tam bi ja bani na mingau su khang de ne he ai sia ima bo ha nang bu imau oi do sarok ku di ne ma pok khuding da imau oi da bo oi ge sukra si ira ima su khare ma mi khang da ba gi mingau soi ba gi da mak da asumna to hong na mama da no ngan ba da gi numit ta ba phau ba ngok thok ta lai thok la bani na khanga ma roi ne tak pi tam bi ja bani na kamai khang doi no ima nang khare ma isa di sa rak sang la abani na mama gi sing tak ta khum ba yam hai re da ha ai na nu pi sia pam da ba na tro ha la ra bi nga khun ma di ima kai su khan di ye aduga izat lai ta bi imung gi masa di ai pam de ma pu roi ba na izat lai ta ni hingning ba mi bu lai ha sore la le hai du na mi ye tu bu amuk hena noro gi kom da lang tha ba si hong na de sing tha bi ga da bi saru sing khat pi bu na hena pha ba ni ko nui na pa na sa ne nui ma ngai re ba ha ai khan ba ta re da nui na ngam me nui na ko ai na ngam me nu pi ya to pa ma thi tu na ikut cha bi imo bu lu hong ga ni nu pa ai si di mang ba ka ri su lai ti ai nai ba ya da ba ni na ai ikut khan ba ta re da na hu si ma ya re to ma kha ta ra kari gi wa ma kha ta da ba ha ai ne su pam de hari si ima to pi ri ya na ma wai ti ipa na ning na naw yok na kon da bi ma sa oi ru ba na
ꯀꯔꯤ ꯋꯥꯍꯩ ꯋꯥꯇꯥ ꯍꯥꯏꯒꯅꯤ ꯍꯥꯏꯕ ꯈꯪꯖꯍꯧꯗ꯭ꯔꯦ ꯃꯥꯅꯦ ꯑꯩꯗꯤ ꯃꯤꯅ ꯏꯖꯠ ꯁꯟꯃꯥꯟ ꯇꯧꯕꯤꯗ꯭ꯔꯕ ꯏꯃꯨꯡꯒꯤ ꯃꯆꯥꯅꯤ ꯊꯦꯡꯈ꯭ꯔꯦ ꯀꯣꯟꯅ ꯉꯥꯡꯅꯔꯣꯀꯣ ꯍꯥꯏꯗꯣꯛꯄ ꯆꯠꯂꯨꯈꯤꯒꯦ ꯏꯇꯥꯎꯅꯤꯁꯨ ꯂꯥꯛꯄꯤꯔꯦꯗꯅ ꯏꯃꯨꯡ ꯃꯍꯤ ꯂꯥꯡꯅꯕ ꯇꯧꯔꯝꯒꯅꯨꯀꯣ ꯅꯨꯄꯤ ꯇꯈꯦꯜꯂꯩ ꯊꯤꯜꯂꯝꯗꯥꯏ ꯃꯇꯝꯗ ꯃꯤꯌꯥꯝꯅ ꯃꯔꯥꯡ ꯇꯧꯅꯔꯤꯕ ꯀꯥꯟꯗ ꯊꯣꯏꯕꯤ ꯏꯃꯨꯡꯗ ꯆꯪꯉꯛꯇꯨꯅ ꯇꯈꯦꯜꯂꯩꯒꯤ ꯃꯅꯥꯛꯇ ꯄꯨ ꯄꯥꯡ ꯁꯨꯗꯕꯒꯤ ꯃꯆꯥꯅꯗꯤ ꯀꯔꯤꯒꯤ ꯈꯪꯗꯣꯏꯅꯣ ꯀꯔꯤ ꯈꯪꯗꯣꯏꯅꯣꯕ ꯅꯃꯥꯅꯅ ꯌꯨꯔꯥꯏ ꯍꯦꯛ ꯁꯨꯈꯩ ꯍꯥꯏꯕꯤꯗꯦ ꯍꯥꯏ ꯂꯨꯍꯣꯡꯕꯁꯦ ꯅꯪ ꯅꯁꯥꯅ ꯍꯦꯛ ꯌꯥꯔꯛꯂꯕꯗꯤ ꯑꯩꯕꯨ ꯐꯠꯇꯦ ꯍꯥꯏꯒꯅꯨ ꯅꯪꯕꯨ ꯌꯨꯝꯁꯤꯗ ꯃꯧ ꯍꯦꯛ ꯑꯣꯏꯔꯛꯂꯕ ꯅꯪ ꯑꯃꯗꯤ ꯅꯪꯒꯤ ꯅꯃꯥ ꯍꯤꯡꯗ꯭ꯔꯈꯛꯅꯣ 이마 그러까노 에이 낭기나 마나디 루홍바 야락바 야로이 낭 나사나 야데 콩가다바니 미야옹기 낭나팜 이삿 레이타바 이몽기 마사디 이모 이바 빰디에 낭모 에기 이모 오이닉디 하두나 나사나 강나 루홍바 야데 하이가다바 낭기 마말 에이나 마팅 짱 비가 와세 나공 아니 수럽바 야로 헥 수라바 에이 파테 하이누나 마tam khra haukhre takele mana luhung basu yaraktre adugi tanjadu loduna nupa mayumsu kaya taktre atopa nupi ama oina hainanaba silami takele mangduna leirami imagi bema nangmu kaidaurage ha kari maramgi nangna luhung ba yadri numi imana awun pot piba ngamloi haina isana luhung masya yadri braha takele do mamada chikna konsinduna ma Baba leramani asumni masu tawramoy ko asumna tawramchadi ikoi bumi amna gangnaramoy ko ima ay si yutupi magi machani ay basu mina ay taramoy ko nupa yawda bitmungse mina usip piti ima machawan pot pamdi ima isagi may thongna tariba awapa ima khangi karigi natomta khangi ima dahay si Isabu kanana kaidoke ima lay ima nasa kaisu tawde ima nachani imagi mapamda isir ima yutak pa lepiro ba nachaydi ima na siguma tabag tawbase nachapam di ima nachay ngayda patake somdana taibang sauning pa amadi ikaibaga loinana nganbaga yutakli nupi haiba nupi se Hazaba yaba nate, ima supati, nupi supati. Masana yadan sila mana luhungba yarakdaba. Da, iyam pene. Mana nga bagidamag, mana sumna tarakani habadi, ay thazadi. Ida, si, adum nataw, ay nungayte. Imagi wangang sangang duda, nungayta ba yoramba yay. Ana nungaytra so, asumna taw bahungnaba. Asi yan nungaytra se, mana ubro. Da, iyam pene ay sini. Nupi haba nupi se. Iyam sauni. Kaya hino mana, ayudana bahayduna thay-thay-dun salise. Ayna kari magi kainab tawkragi taw. Tuoy mi taw na po, nupiyo matumdarab, ha? Ayna mauna ba kaya rakunay. Natubo, mana suyat. Aygi masiyang pati. Minung silay tabi imani. Ay, ima masiyang warawi taw. Taibang baluhong na bagidamagta, nupiya mahayna singnarami. Taibang na di sungyayaramting. Mamamagi sakrida laypam kanglamdi, mapamaso. Takhelay na luhong si yaraktrabaduda, ikairaduna, luhongbaduda masu yarami. Taibang na, ma, oiroy paroy dabda taw, imasop sa sani, ay di, luhongbadu nga mo'y haisni. Nang niyada lagda yabro, ha, nupido na ikoy siya, ikaiba pirama natro, ha, masani yada heraklaba natraba, namana pa ikoy siya, yolaga ng kayam nungay dorigi. Magi mamangda, imana tsaw na luhongan. Mana luhong ba yaraktra siya, karigong mamalay naman. Hoy, mana yaraktra hayduna ay atopa nupi mataga kita luhonggadab natin. Ma, nasaksi kita wakalse. Kita nungan nilagi ba? Ay din eh, yada yaroy harisni ko. Lahang iba tapang kalagpasye, asida matamlip labani. Nupido, masak na marola mapazari ba? Mini isa sanmantaw ba imong ginin he? Imadi, nang nakang ni dun eh. Isa sanmantaw ba siya, yampami. Yangoy, nupi masado, amta uno. Nupi do na amugtang una si hayrakpani. Nupi, amatory nupi. Nupi yaw jabdi, luhong jabdi hingbayatro. Ma, nupay ko siya. Yare ma, siwa si tosi. Ay, hausi itong dalay babami. Ma, ikay ba nang jikanda kung pamato, handog piyo.
ꯅꯁꯥ ꯅꯥꯏꯖꯒꯗꯕꯗꯤ ꯃꯁꯤ ꯈꯛꯇꯅꯤ ꯁꯤꯔꯣ ꯃꯁꯥ ꯄꯣꯛꯂꯨꯕꯒꯤ ꯃꯍꯩ ꯅꯃꯥꯅ ꯑꯄꯥ ꯑꯣꯏꯕ ꯑꯩꯈꯣꯏꯁꯦ ꯀꯌꯥꯝ ꯀꯨꯏꯅ ꯃꯤꯃꯥꯡꯗ ꯆꯣꯞꯍꯟꯒꯦ ꯏꯀꯥꯏꯕꯤꯔꯣ ꯈꯨꯃꯟꯒꯦ ꯈꯟꯗꯣꯔꯤꯕꯅꯣ ꯅꯪ ꯏꯃꯥꯅ ꯄꯥꯝꯗꯦ ꯍꯥꯏꯕ ꯅꯨꯄꯤꯗꯨꯁꯨ ꯅꯪꯅ ꯌꯥꯗꯕꯤ ꯆꯦꯟꯖꯜꯂꯛꯂꯤꯕ ꯅꯠꯇ꯭ꯔꯣ ꯍꯣꯏꯅꯦ ꯐꯔꯦꯕꯗꯣ ꯍꯧꯖꯤꯛ ꯑꯃꯨꯛ ꯂꯨꯍꯣꯡꯕꯁꯦ ꯌꯥꯔꯛꯇ꯭ꯔꯦ ꯏꯁꯥꯅ ꯅꯨꯡꯉꯥꯏꯇ ꯂꯩꯕ ꯃꯇꯧꯗꯨ ꯎꯕꯗ ꯏꯃꯥꯅ ꯅꯨꯡꯉꯥꯏꯇ꯭ꯔꯗꯨꯅ ꯏꯁꯥꯒꯤ ꯐꯅꯕ ꯁꯤꯟꯕꯅꯦ ꯏꯃꯥ ꯀꯩꯒꯤ ꯀꯞꯄꯤꯅꯣ ꯁꯤ ꯀꯞꯀꯅꯨ ꯍꯟꯗꯛꯀꯅꯦ ꯏꯃꯥꯅ ꯁꯤꯜꯂꯤꯕ ꯂꯨꯍꯣꯡꯕꯁꯤ ꯌꯥꯗ꯭ꯔꯕꯗꯤ ꯏꯃꯥꯗꯤ ꯁꯤꯈꯤꯕꯅ ꯍꯦꯟꯅ ꯐꯔꯦ ꯏꯀꯥꯏꯕ ꯅꯪꯒꯗꯕꯒꯤ ꯁꯔꯨꯛ ꯀꯃꯥꯏꯅ ꯃꯤꯒꯤ ꯃꯌꯨꯝꯗꯨꯗ ꯂꯨꯍꯣꯡꯕ ꯍꯥꯏꯗꯣꯛꯎꯗꯣꯏꯅꯣꯕ ꯍꯥ ꯑꯩꯗ ꯁꯤꯖꯈ꯭ꯔꯒ ꯑꯩꯁꯦ ꯏꯆꯥ ꯅꯨꯡꯁꯤ ꯈꯪꯗꯕꯤꯁꯨ ꯇꯥꯔꯕꯅꯦꯕ ꯇꯈꯦꯜꯂꯩꯗꯣ ꯑꯩꯅ ꯄꯥꯝꯗꯦ ꯍꯥꯏꯗꯅ ꯊꯤꯅ ꯉꯥꯡꯂꯕꯁꯨ ꯉꯥꯏꯍꯥꯛꯀꯤ ꯁꯥꯎꯅꯤꯡꯕꯒꯤ ꯉꯥꯡꯂꯕꯁꯨ ꯏꯃꯥ ꯑꯣꯏꯔꯒꯦ ꯈꯜꯂꯛꯄ ꯃꯤꯀꯨꯞꯇ ꯂꯨꯍꯣꯡꯕꯁꯨ ꯌꯥꯔꯛꯇ꯭ꯔꯦ ꯁꯤꯗ ꯏꯃꯥ ꯀꯩꯗꯧ ꯍꯥꯏꯕꯅꯣ ꯀꯩꯒꯤ ꯏꯃꯥ ꯁꯤꯗꯣꯏ ꯍꯥ ꯏꯃꯥ ꯁꯤꯕ ꯌꯥꯗꯦ ꯏꯃꯥ ꯅꯆꯥ ꯂꯥꯛꯑꯦ ꯁꯤ ꯑꯗꯨꯝꯅ ꯀꯞꯀꯅꯨ ꯅꯆꯥ ꯏꯃꯥꯅ ꯍꯥꯏꯕꯗꯨ ꯌꯥꯔꯒꯦ ꯏꯃꯥ ꯑꯗꯨꯅꯤꯗꯅꯦ ꯏꯆꯥ ꯁꯤ ꯑꯣꯏꯔꯕꯗꯤ ꯐꯔꯦꯗꯅ ꯁꯣꯁꯣ ꯅꯊꯧ ꯇꯧꯔꯨꯔꯣ ꯇꯥꯏꯕꯪ ꯃꯃꯥꯅ ꯃꯃꯤꯠꯇꯒꯤ ꯃꯄꯤ ꯇꯥꯔꯛꯄꯗꯨꯗ ꯌꯥꯅꯤꯡꯗ ꯌꯥꯔꯛꯄꯅꯤ ꯇꯥꯏꯕꯪꯅ ꯏꯃꯨꯡ ꯆꯪꯈ꯭ꯔꯕꯗ ꯃꯃꯥꯗꯨ ꯑꯈꯥꯕ ꯃꯤꯠꯌꯦꯡ ꯌꯦꯡꯗꯨꯅ ꯈꯪꯕ꯭ꯔꯥ ꯅꯣꯏ ꯊꯣꯏꯕꯤ ꯑꯩꯒꯤ ꯏꯒꯨꯜ ꯊꯣꯏꯕꯤ ꯑꯩꯅ ꯁꯤꯟꯕꯗ ꯀꯔꯤꯒꯤ ꯆꯥꯡ ꯇꯥꯅꯤ ꯇꯈꯦꯜꯂꯩꯗ ꯑꯩꯅ ꯀꯤꯍꯟꯗꯨꯅ ꯂꯨꯍꯣꯡꯕ ꯌꯥꯔꯛꯇꯅꯕ ꯑꯩꯅ ꯁꯤꯟꯕꯅꯤ ꯇꯈꯦꯜꯂꯩ ꯃꯥꯒꯤ ꯃꯃꯥꯡꯗ ꯑꯩꯅ ꯆꯥꯎꯅ ꯂꯨꯍꯣꯡꯒꯅꯤ ꯅꯨꯃꯤꯗꯥꯡ ꯋꯥꯏꯔꯝꯅꯤ ꯇꯈꯦꯜꯂꯩ ꯄꯨꯈ꯭ꯔꯤꯗꯒꯤ ꯏꯁꯤꯡ ꯁꯣꯛꯇꯨꯅ ꯂꯥꯛꯄꯅꯤ ꯑꯗ ꯃꯤ ꯋꯥ ꯉꯥꯡꯅꯕꯤ ꯄꯥꯝꯕꯤ ꯈꯔꯅ ꯀꯔꯤ ꯃꯅꯤ ꯊꯣꯏꯕꯤꯒꯤ ꯃꯆꯥꯅꯨꯄꯤ ꯑꯃ ꯂꯩꯕꯗꯣ ꯆꯦꯟꯒꯩ ꯆꯦꯜꯂꯨꯔꯒ ꯂꯨꯍꯣꯡꯗꯕꯤꯗꯣ ꯊꯕꯥꯅ ꯏꯆꯦ ꯑꯩꯅ ꯇꯥꯕꯗꯗꯤ ꯆꯦꯟꯒꯩ ꯆꯦꯟꯊꯣꯛꯂꯒ ꯃꯁꯥꯅ ꯌꯥꯗꯦ ꯈꯨꯝꯃꯦꯌꯦ ꯑꯗꯨꯅ ꯂꯨꯍꯣꯡꯕ ꯉꯝꯃꯣꯏ ꯍꯥꯏꯌꯦ ꯁꯦꯜ ꯌꯥꯝ ꯂꯧꯊꯣꯛ ꯃꯥꯜꯂꯤꯅꯦ ꯃꯃꯥꯒꯤ ꯃꯆꯥꯅꯤꯗꯅ ꯃꯃꯥꯅꯤꯅ ꯅꯨꯄꯤ ꯑꯃ ꯑꯣꯏꯔꯒ ꯌꯨꯗ ꯂꯥꯏꯆꯨꯔꯒ ꯂꯩ ꯌꯨꯔꯥꯏꯁꯨꯕꯤ ꯃꯃꯥꯒꯤ ꯃꯆꯥꯅꯕꯨ ꯀꯌꯥꯝ ꯐꯅꯤꯒꯦ ꯈꯪꯗꯦ ꯏꯆꯦ ꯑꯩꯅ ꯇꯥꯕꯗꯗꯤ ꯁꯦꯜꯗꯤ ꯂꯧꯗ ꯃꯥꯜꯂꯦ ꯅꯨꯄꯥ ꯃꯌꯨꯝꯅ ꯈꯔ ꯄꯥꯝꯗ ꯃꯥꯜꯂꯦꯗ ꯆꯦꯜꯂꯨꯔꯕꯤ ꯅꯨꯄꯤꯅ ꯂꯝꯖꯥꯎ ꯁꯣꯔꯣꯛ ꯆꯠꯄꯁꯦ ꯑꯩꯗꯤ ꯌꯦꯡꯅꯤꯡꯗꯕꯅ ꯈꯪꯗꯕ ꯈꯔꯅꯗꯤ ꯂꯩꯁꯥꯕꯤꯅꯤ ꯈꯟꯗꯣꯏꯅꯤ ꯃꯁꯤ ꯍꯌꯦꯡ ꯃꯊꯣꯡ ꯆꯥꯔꯣꯏꯀꯣ ꯑꯩꯕꯨ ꯍꯥꯏꯕꯤꯗꯤ ꯍꯥꯏꯅꯤ ꯇꯧꯖ ꯁꯥꯔꯤꯁꯤ ꯁꯅꯥꯕꯨꯟꯁꯤꯒ ꯃꯁꯛꯀꯗꯤ ꯌꯥꯝ ꯂꯥꯟꯖꯗꯕꯤ ꯃꯥꯜꯂꯤ ꯑꯗꯨꯒ ꯌꯥꯝ ꯉꯝꯃꯦ ꯃꯤ ꯇꯥꯔꯒ ꯅꯨꯡꯉꯥꯏꯔꯣꯏꯅꯦꯍꯦ ꯅꯪꯕꯨ ꯈꯔ ꯇꯞꯅ ꯉꯥꯡꯉꯨ ꯀꯩꯗꯧꯒꯦ ꯇꯥꯅꯤꯡꯈꯤ ꯇꯥꯁꯅꯨ ꯀꯩꯅꯣ ꯑꯁꯦꯡꯕ ꯍꯥꯏꯕꯨ ꯀꯩꯗꯧꯒꯦ ꯍꯥꯏꯔꯦ ꯑꯩꯗꯤ ꯍꯥꯏꯔꯦꯕ ꯍꯦꯛꯇ ꯇꯈꯦꯜꯂꯩ ꯃꯣꯏꯅ ꯁꯥꯟꯅꯔꯤꯕ ꯋꯥꯔꯤꯗꯨ ꯇꯥꯕ ꯉꯝꯗ꯭ꯔꯗꯨꯅ ꯃꯌꯨꯝ ꯇꯝꯅ ꯆꯦꯜꯂꯛꯏ ꯏꯁꯤꯡ ꯌꯥꯎꯕ ꯁꯅꯥꯕꯨꯟꯗꯨ ꯊꯅꯝꯂꯒ ꯃꯥꯒꯤ ꯀꯥꯗ ꯆꯪꯂꯛꯇꯨꯅ ꯍꯤꯛ ꯀꯞꯄꯤ ꯀꯩꯒꯤꯅꯣ ꯅꯨꯄꯤꯅ ꯑꯁꯨꯛ ꯌꯥꯝ ꯐꯠꯇ꯭ꯔꯤꯁꯤꯕꯨ ꯅꯨꯄꯤꯅ ꯅꯨꯄꯤꯕꯨ ꯑꯁꯨꯛ ꯌꯥꯝꯅ ꯌꯦꯡꯁꯤꯟꯅꯤꯡꯉꯤꯁꯤꯕꯨ ꯀꯩꯒꯤꯅꯣ ꯑꯩꯁꯨ ꯑꯁꯨꯝꯅ ꯇꯧꯗꯨꯅ ꯂꯩꯅꯤꯡꯗꯦ ꯃꯤꯌꯥꯝꯒꯤ ꯃꯤꯅꯣꯛ ꯃꯌꯥꯝꯁꯤꯗ ꯑꯩ ꯈꯥꯡꯕ ꯉꯝꯗ꯭ꯔꯦ ꯃꯃꯥꯗꯨ ꯆꯥꯛꯈꯨꯝꯗ ꯌꯨ ꯊꯛꯇꯨ ꯂꯩꯕꯅꯤ ꯃꯁꯥꯅ ꯀꯞꯄꯒꯤ ꯃꯈꯣꯜ ꯇꯥꯕꯗ ꯆꯪꯂꯛꯏ ꯌꯨꯁꯨ ꯉꯥꯎꯏ ꯀꯩꯗꯧꯔꯒꯦ ꯏꯆꯥꯕꯣ ꯏꯆꯥꯗ ꯀꯅꯥꯅ ꯀꯩ ꯍꯥꯏꯔꯛꯏꯅꯣ ꯃꯃꯥ ꯑꯩ ꯂꯩꯔꯤ ꯏꯆꯥꯒꯤ ꯃꯃꯥ ꯑꯩ ꯂꯩꯔꯤꯉꯩꯗ ꯂꯥꯛꯆꯕ ꯌꯥꯕ꯭ꯔꯣ ꯏꯃꯥ ꯇꯧꯔꯤꯁꯦ ꯃꯅꯤꯊꯣꯏꯕꯤ ꯃꯄꯥꯜ ꯊꯣꯔꯛꯇꯨꯅ ꯃꯤ ꯋꯥ ꯌꯥꯝꯅ ꯉꯥꯡꯅꯅꯤꯡꯕ꯭ꯔꯣ ꯅꯊꯧ ꯇꯧꯒꯤꯗꯤ ꯍꯥꯏꯗꯦ ꯌꯥꯔꯣꯏꯌꯦ ꯂꯩꯀꯥꯏꯁꯦ ꯌꯥꯝ ꯐꯠꯇꯤꯌꯦ ꯃꯤ ꯋꯥ ꯌꯥꯝ ꯉꯥꯡꯅꯩꯌꯦ ꯑꯩꯒꯤ ꯏꯆꯥꯅ ꯑꯁꯨꯝꯅ ꯇꯧꯔꯒ ꯅꯣꯏꯅ ꯍꯔꯥꯎꯔꯤ ꯀꯔꯤꯒꯤꯅꯣ ꯏꯃꯥ ꯃꯤꯒꯤ ꯃꯥꯡꯗ ꯏꯀꯥꯏꯕꯁꯦ ꯏꯃꯨꯡꯗ ꯆꯪꯁꯤ ꯏꯆꯥꯗ ꯀꯅꯥꯅ ꯂꯥꯛꯆ ꯈꯨꯗꯨꯝ ꯆꯟꯒꯦ ꯏꯃꯥ ꯇꯧꯒꯦ ꯏꯃꯥ ꯂꯩꯌꯦ ꯁꯤ ꯍꯥꯏꯔꯛꯑꯣ ꯍꯥꯏꯌꯣꯕ ꯏꯆꯥꯅ ꯀꯔꯤꯒꯤ ꯀꯞꯄꯤꯅꯣꯕ ꯏꯃꯥ ꯇꯣꯛꯑꯣ ꯍꯥꯏꯕ ꯌꯥꯔꯦꯕ ꯅꯆꯥ ꯑꯩꯅ ꯁꯨꯝꯅ ꯂꯩꯔꯒ ꯏꯃꯥ ꯄꯦꯜꯂꯣ ꯏꯃꯥꯅ ꯌꯨ ꯊꯛꯑꯝꯗ꯭ꯔꯕꯗꯤ ꯏꯖꯠ ꯂꯩꯅ ꯍꯤꯡꯉꯝꯒꯗꯕꯅꯤ ꯏꯖꯠ ꯂꯩꯅ ꯍꯤꯡꯂꯝꯂꯕꯗꯤ ꯑꯁꯨꯝꯅ ꯑꯩ ꯇꯧꯈꯤꯒꯗ꯭ꯔꯕ ꯅꯨꯄꯤ ꯑꯣꯏꯕꯤ ꯀꯅꯥꯅ ꯆꯦꯜꯂꯨꯔꯒ ꯂꯨꯍꯣꯡꯗꯨꯅ ꯂꯩꯕꯁꯤꯕꯨ ꯅꯨꯄꯤ ꯑꯣꯏꯕꯤ ꯀꯅꯥꯅ ꯄꯥꯝꯕ ꯌꯥꯎꯕ꯭ꯔꯥ ꯏꯃꯥ ꯑꯩꯅ ꯀꯌꯥꯔꯛ ꯏꯃꯥꯒꯤ ꯃꯐꯝ ꯅꯥꯏꯔꯕ ꯅꯠꯇ꯭ꯔꯣ ꯏꯃꯥ ꯁꯤꯒꯨꯝꯕ ꯊꯕꯛ ꯑꯁꯤ ꯇꯧꯒꯅꯨ ꯅꯁꯥ ꯏꯀꯥꯏ ꯍꯥꯏꯗꯅ ꯏꯃꯥꯒꯤ ꯕꯦꯝꯃ ꯄꯦꯜꯂꯣ ꯏꯃꯥ ꯅꯪ ꯄꯦꯜꯂꯣ ꯅꯆꯥꯅꯁꯨ ꯋꯥꯅ ꯂꯩꯔꯒ ꯃꯤꯌꯥꯝꯒꯤ ꯃꯤꯅꯣꯡꯅ ꯐꯝꯃꯣꯏꯗꯨꯅ ꯏꯃꯥꯅ ꯃꯤꯗꯧꯅ ꯂꯩꯔꯝꯂꯕꯗꯤ ꯉꯁꯤ ꯅꯆꯥꯅ ꯇꯥꯔꯤꯕ ꯑꯋꯥꯕꯁꯦ ꯇꯥꯔꯝꯗꯕꯁꯨ ꯌꯥꯏ ꯃꯤꯅ ꯏꯊꯛꯇ ꯊꯤꯅ ꯉꯥꯡꯉꯝꯗꯕꯁꯨ ꯌꯥꯏ ꯏꯃꯥ ꯅꯆꯥ ꯌꯥꯝ ꯋꯥꯔꯦ ꯅꯆꯥ ꯌꯦꯡꯅꯤꯡꯗ꯭ꯔꯦ ꯏꯃꯥ ꯅꯪꯕꯨ ꯌꯨ ꯊꯛꯎꯅꯕꯨ ꯀꯩꯗꯧꯒꯦ ꯏꯃꯥ ꯌꯨ ꯊꯛꯑꯅꯨꯕ ꯏꯃꯥ ꯀꯔꯤꯅꯣ ꯏꯆꯥꯅ ꯉꯥꯡꯂꯤꯕ ꯋꯥꯁꯤꯡꯁꯤꯕꯨ ꯏꯃꯥ ꯏꯆꯥꯅ ꯄꯥꯝꯗꯕ ꯌꯨꯁꯦ ꯊꯛꯂꯔꯣꯏꯒꯦ
ꯏꯁꯥꯅ ꯄꯥꯝꯗꯕꯁꯦ ꯉꯁꯤꯗꯒꯤ ꯏꯃꯥꯅ ꯑꯁꯨꯝꯅ ꯇꯧꯔꯒ ꯏꯁꯥꯅ ꯅꯨꯡꯉꯥꯏꯔꯣꯏꯗꯕ ꯋꯥꯒꯗ ꯑꯣꯏꯔꯕꯗꯤꯅꯦ ꯏꯃꯥ ꯇꯣꯛꯑꯒꯦ ꯃꯁꯥꯅ ꯄꯥꯝꯗꯕꯗꯨ ꯎꯗꯨꯅ ꯃꯅꯤꯊꯣꯏꯕꯤ ꯌꯨ ꯊꯛꯄꯗꯨ ꯇꯞꯅ ꯇꯞꯅ ꯂꯦꯞꯂꯝꯃꯤ ꯇꯥꯏꯕꯪ ꯃꯥꯒꯤ ꯂꯨꯍꯣꯡꯕꯁꯨ ꯅꯛꯁꯤꯜꯂꯛꯂꯦ ꯇꯥꯏꯕꯪ ꯂꯨꯍꯣꯡꯒꯅꯤ ꯍꯥꯏꯕꯁꯤ ꯇꯈꯦꯜꯂꯩ ꯃꯥꯁꯨ ꯇꯥꯔꯤ ꯈꯨꯜꯒꯤ ꯃꯩꯔꯥ ꯄꯥꯏꯕꯤꯈꯩꯅ ꯌꯨ ꯌꯣꯟꯕ ꯌꯨ ꯊꯛꯄꯁꯨ ꯊꯤꯡꯗꯦ ꯅꯣꯡꯁꯨ ꯃꯪꯂꯤ ꯃꯪꯂꯤ ꯇꯧꯏ ꯅꯨꯡꯊꯤꯜꯅꯤ ꯃꯅꯤꯊꯣꯏꯕꯤ ꯂꯧꯕꯨꯛ ꯀꯨꯝꯂꯨꯗꯨꯅ ꯃꯌꯨꯝꯗ ꯍꯜꯂꯛꯄꯅꯤ ꯑꯗ ꯌꯨ ꯌꯣꯟꯕꯤ ꯇꯝꯄꯥꯛ ꯍꯣꯏꯒꯤ ꯊꯣꯡꯒꯥꯜ ꯑꯗꯨ ꯂꯥꯟꯒꯦ ꯇꯧꯕꯗ ꯃꯅꯤꯊꯣꯏꯕꯤꯅ ꯑꯩꯕꯨ ꯈꯣꯡꯁꯦ ꯊꯥꯡꯂꯒ ꯆꯠꯀꯦ ꯉꯝꯗ꯭ꯔꯦꯗ ꯈꯤꯇꯪ ꯄꯥꯏꯔꯗꯤ ꯆꯥꯛ ꯆꯪꯅꯤꯗ ꯑꯩꯕꯨ ꯏꯁꯥꯅ ꯁꯤ ꯇꯧꯕꯁꯤ ꯌꯥꯝ ꯁꯥꯎꯕꯅꯤꯗ ꯑꯩ ꯊꯛꯑꯔꯣꯏꯒꯦꯗ ꯈꯤꯇꯪ ꯑꯣꯏꯁꯨ ꯊꯛꯑꯒꯦꯗ ꯉꯁꯤꯗꯒꯤ ꯊꯛꯑꯔꯣꯏꯒꯦꯕ ꯑꯁꯨꯛ ꯊꯛꯅꯤꯡꯉꯁꯤꯕꯨ ꯇꯝꯄꯥꯛ ꯍꯣꯏꯒꯤ ꯌꯨꯝꯗ ꯆꯪꯉꯛꯇꯨꯅ ꯇꯝꯄꯥꯛ ꯅꯪꯕꯨ ꯇꯥꯗ꯭ꯔꯣ ꯍꯥ ꯉꯁꯤ ꯂꯥꯛꯏꯅꯦꯍꯦ ꯏꯆꯦ ꯀꯨꯏꯔꯦꯗ ꯎꯗꯕ ꯏꯆꯥ ꯅꯨꯄꯤꯅ ꯌꯥꯝ ꯁꯥꯎꯕꯗꯨꯗ ꯑꯩꯁꯦ ꯊꯛꯅꯤꯡ ꯈꯥꯡꯕꯅꯤ ꯉꯁꯤꯗꯤ ꯈꯥꯡꯕ ꯉꯝꯗ꯭ꯔꯦ ꯅꯣꯏꯒꯤ ꯊꯣꯡꯒꯥꯜꯁꯦ ꯂꯥꯜꯂꯒ ꯆꯠꯄ ꯉꯝꯗ꯭ꯔꯦ ꯌꯥꯔꯗꯤ ꯈꯤꯇ ꯄꯨꯊꯣꯔꯛꯑꯣ ꯌꯥꯝꯗꯕꯤ ꯏꯆꯦ ꯑꯩꯁꯦ ꯊꯝꯗ꯭ꯔꯕꯅꯤ ꯌꯨ ꯌꯣꯟꯕ ꯊꯤꯡꯕꯗꯒꯤ ꯑꯩꯁꯨ ꯂꯩꯇ ꯂꯥꯏꯔꯅ ꯍꯦꯟꯕꯗꯒꯤ ꯐꯠꯇꯦ ꯈꯪꯕ ꯊꯕꯛꯁꯦ ꯇꯧꯔꯤꯕꯅꯤ ꯁꯤꯟꯐꯝ ꯑꯁꯤ ꯇꯧꯗꯨꯅ ꯏꯆꯥ ꯏꯄꯨꯔꯣꯏꯕ ꯊꯥꯛꯂꯤꯕꯅꯤ ꯐꯠꯃꯟꯗꯦ ꯃꯤꯌꯥꯝꯁꯤꯡꯁꯦ ꯍꯦꯛꯇ ꯊꯤꯡꯖꯤꯜꯂꯦ ꯍꯥꯏꯕ ꯑꯗꯣ ꯏꯆꯦ ꯃꯤ ꯎꯅꯤ ꯌꯥꯝꯗꯤ ꯂꯩꯇꯦ ꯅꯅꯥꯎꯅꯅꯦ ꯈꯖꯤꯛ ꯈꯔ ꯂꯣꯠꯇꯨꯅ ꯊꯝꯕꯅꯤ ꯅꯆꯦꯁꯨꯅꯦ ꯌꯥꯝ ꯍꯦꯟꯖꯤꯟ ꯌꯥꯄꯣꯟꯇꯦ ꯅꯆꯦꯁꯦ ꯈꯤꯇꯪ ꯀꯨꯠ ꯇꯧꯒꯦ ꯌꯥꯗꯦꯅꯦꯍꯦ ꯍꯦꯛꯇ ꯊꯥꯗꯣꯛꯀꯦ ꯇꯧꯕꯁꯤꯁꯨ ꯏꯃꯨꯡ ꯆꯪꯕꯤꯔꯣ ꯏꯆꯦ ꯑꯃꯨꯛ ꯃꯤ ꯎꯈ꯭ꯔꯕꯗꯤ ꯏꯆꯦ ꯏꯕꯥꯅꯤ ꯉꯁꯤꯅꯦ ꯃꯤꯃꯥꯡ ꯊꯣꯛꯀꯅꯤ ꯁꯠ ꯊꯥꯒ ꯁꯠ ꯍꯟꯈ꯭ꯔꯣꯀꯣ ꯍꯣꯏ ꯏꯆꯦ ꯆꯪꯉꯒꯦꯁꯦ ꯑꯁ ꯍꯥꯎꯈ꯭ꯔꯦꯗ ꯁꯤ ꯑꯣꯏꯔꯕꯗꯤꯅꯦꯁꯦ ꯈꯔꯒ ꯋꯥꯔꯨꯕꯒ ꯆꯥꯛ ꯌꯥꯝ ꯆꯪꯉꯅꯤꯕ ꯇꯥꯟꯖꯥꯗꯨꯗ ꯃꯤꯌꯥꯝ ꯊꯣꯝꯖꯤꯜꯂꯛꯏ ꯁꯥꯟꯇꯤꯅ ꯍꯥꯏ ꯇꯝꯄꯥꯛ ꯅꯪ ꯁꯠ ꯊꯣꯛꯂꯛꯎ ꯑꯩꯈꯣꯏꯅ ꯌꯥꯗꯦ ꯍꯥꯏꯕ ꯊꯕꯛꯁꯤꯗ ꯅꯅꯝ ꯀꯟꯅ ꯇꯧꯕ ꯉꯁꯤꯗꯤ ꯅꯨꯡꯉꯥꯏꯔꯅꯤ ꯅꯪ ꯇꯝꯄꯥꯛ ꯃꯤꯌꯥꯝꯕꯨ ꯀꯩꯗꯧꯕꯤꯔꯒꯦ ꯀꯥꯏ ꯅꯪ ꯑꯩꯈꯣꯏ ꯂꯩꯔꯤꯁꯦ ꯈꯤꯇꯁꯨ ꯀꯤꯗꯦꯅꯦꯍꯦ ꯍꯦ ꯅꯪꯅ ꯁꯦꯜ ꯇꯥꯅꯤꯡꯕꯗ ꯃꯤꯑꯣꯏ ꯀꯌꯥ ꯑꯃ ꯄꯨꯟꯁꯤꯗꯤ ꯀꯔꯤ ꯁꯥꯏ ꯍꯥ ꯃꯤꯑꯣꯏ ꯀꯌꯥ ꯑꯃꯒꯤ ꯄꯨꯟꯁꯤꯗꯤ ꯀꯔꯤ ꯁꯥꯔꯒꯦꯕ ꯍꯤꯗꯥꯛ ꯑꯗꯨꯒꯤ ꯃꯌꯥꯏꯅ ꯃꯤ ꯈꯠꯅꯕ ꯃꯇꯨ ꯃꯆꯥ ꯅꯨꯡꯁꯤꯕ ꯈꯪꯗꯕ ꯅꯍꯥ ꯑꯣꯏꯅ ꯉꯟꯇꯥ ꯁꯤꯕ ꯑꯁꯤꯒꯨꯝꯕꯁꯤꯡ ꯑꯁꯦ ꯅꯪ ꯅꯃꯤꯠꯇꯨ ꯌꯦꯡꯕ ꯉꯝꯂꯤꯕ꯭ꯔꯣ ꯍꯥ ꯑꯔꯩꯕꯈꯩꯗꯣ ꯄꯨꯊꯣꯔꯛꯎ ꯏꯆꯦ ꯅꯅꯥꯎ ꯑꯩꯗꯤ ꯏꯆꯦ ꯍꯣꯏꯅ ꯊꯤꯡꯈꯤꯕꯗꯒꯤ ꯑꯁꯤꯒꯨꯝꯕ ꯇꯧꯖꯗ꯭ꯔꯤ ꯅꯅꯥꯎꯁꯨ ꯍꯤꯡꯅꯕꯒꯤꯗꯃꯛ ꯁꯤꯟꯐꯝꯁꯦ ꯇꯧꯔꯨꯕꯅꯤ ꯍꯧꯖꯤꯛꯇꯤ ꯇꯧꯖꯗ꯭ꯔꯤ ꯅꯔꯣꯟ ꯆꯨꯃꯨ ꯅꯆꯤꯟ ꯊꯤꯅꯨꯋꯣ ꯅꯪ ꯍꯧꯖꯤꯛ ꯊꯝꯃꯤ ꯍꯥꯏꯕꯁꯦ ꯑꯩꯈꯣꯏ ꯈꯪꯂꯕꯅꯤ ꯅꯪꯅ ꯂꯩꯇꯦ ꯍꯥꯏꯔꯕꯗꯤ ꯏꯃꯨꯡ ꯆꯪꯗꯨꯅ ꯊꯤꯕ ꯇꯥꯔꯦꯗꯅ ꯏꯆꯦ ꯍꯣꯏ ꯃꯌꯥꯝ ꯑꯗꯨꯝꯅ ꯏꯃꯨꯡ ꯆꯪꯗꯨꯅ ꯊꯤꯕꯤꯒꯅꯨ ꯀꯔꯤꯁꯨ ꯊꯝꯗ꯭ꯔꯦ ꯁꯥꯟꯇꯤ ꯃꯣꯏꯅ ꯅꯝꯗꯅ ꯏꯃꯨꯡꯗ ꯆꯪꯂꯛꯏ ꯑꯗ ꯃꯅꯤꯊꯣꯏꯕꯤꯅ ꯏꯃꯨꯡꯗ ꯂꯩꯔꯝꯕꯗꯨ ꯍꯦꯛ ꯊꯦꯡꯅꯗꯨꯅ ꯐꯥꯔꯝꯃꯤ ꯃꯅꯤꯊꯣꯏꯕꯤ ꯑꯔꯩꯕ ꯍꯤꯗꯥꯛ ꯈꯔꯗꯨꯁꯨ ꯄꯨꯊꯣꯔꯛꯇꯨꯅ ꯊꯣꯔꯛꯏ ꯅꯪꯕꯨ ꯌꯣꯟꯗ꯭ꯔꯦ ꯇꯧꯗ꯭ꯔꯤꯗꯥꯏ ꯍꯥ ꯃꯅꯤꯊꯣꯏꯕꯤ ꯅꯪ ꯅꯨꯄꯤꯅꯤꯀꯣ ꯉꯁꯤꯗꯤ ꯅꯪꯒꯤ ꯅꯨꯃꯤꯠ ꯁꯨꯔꯦꯀꯣ ꯃꯌꯥꯝ ꯀꯩꯗꯧꯔꯤꯒꯦ ꯁꯃꯥꯖꯀꯤ ꯃꯣꯠꯅꯕ ꯃꯍꯤꯛꯁꯤꯡꯁꯦ ꯃꯁꯤ ꯐꯥꯔꯕꯅꯤ ꯍꯧꯖꯤꯛꯇꯤ ꯃꯊꯧ ꯇꯧꯔꯁꯤ ꯇꯝꯄꯥꯛ ꯑꯃꯗꯤ ꯃꯅꯤꯊꯣꯏꯕꯤ ꯃꯤꯌꯥꯝ ꯆꯪꯗꯨꯅ ꯉꯥꯡꯏ ꯑꯗꯨꯒ ꯂꯝꯄꯥꯛꯇꯁꯨ ꯄꯨꯊꯣꯔꯛꯏ ꯂꯩꯀꯥꯏ ꯋꯥꯋꯥ ꯁꯜꯂꯤ ꯃꯉꯛꯁꯝꯗ ꯐꯤꯅꯥꯠ ꯄꯔꯦꯡꯁꯨ ꯌꯥꯟꯕꯤꯔꯤ ꯁꯥꯟꯇꯤꯅ ꯅꯨꯄꯤ ꯑꯃ ꯑꯣꯏꯔꯒ ꯑꯗꯨꯝ ꯆꯥꯏꯗꯨ ꯆꯤꯟꯖꯥꯛ ꯆꯥꯕ ꯇꯨꯀꯠꯆꯩ ꯅꯆꯥ ꯁꯦꯟꯅꯗ ꯂꯩꯒꯦꯗꯤ ꯍꯥꯏꯗꯦ ꯑꯗꯨꯒ ꯅꯨꯄꯥ ꯃꯔꯥꯏ ꯃꯍꯦꯟꯕ ꯅꯔꯨꯗꯨ ꯀꯣꯛꯀꯦ ꯃꯁꯤꯒꯤ ꯌꯨ ꯌꯣꯟꯕꯤꯁꯤꯁꯨ ꯌꯨ ꯊꯛꯄꯤꯁꯤꯁꯨ ꯃꯃꯥꯕꯨ ꯃꯤꯌꯥꯝ ꯆꯪꯗꯨꯅ ꯐꯥꯔꯦ ꯇꯥꯕꯗ ꯇꯈꯦꯜꯂꯩꯃꯁꯨ ꯂꯝꯄꯥꯛ ꯇꯝꯅ ꯆꯦꯜꯂꯛꯏ ꯁꯥꯟꯇꯤꯅ ꯃꯌꯥꯝ ꯀꯔꯤ ꯌꯦꯡꯉꯤꯒꯦ ꯍꯥ ꯃꯣꯏꯕꯨ ꯗꯟꯗꯤ ꯄꯤꯒꯗꯕꯅꯤ ꯂꯩꯀꯥꯏꯅ ꯌꯥꯗꯦ ꯍꯥꯏꯕ ꯊꯕꯛ ꯇꯧꯕꯒꯤ ꯃꯅꯤꯊꯣꯏꯕꯤ ꯏꯀꯥꯏꯕ ꯅꯪꯂꯕꯗ ꯃꯃꯥꯏꯗꯣ ꯉꯥꯡꯁꯪ ꯉꯥꯡꯏ ꯇꯈꯦꯜꯂꯩ ꯃꯃꯥꯒꯤ ꯃꯅꯥꯛꯇ ꯆꯦꯟꯁꯤꯟꯗꯨꯅ ꯏꯃꯥꯕꯨ ꯑꯁꯤꯒꯨꯝꯕ ꯊꯕꯛ ꯇꯧꯔꯣꯏꯅ ꯍꯥꯏꯕꯗꯥꯏꯅꯦ ꯀꯔꯤꯒꯤ ꯑꯁꯨꯝꯅ ꯇꯧꯔꯝꯃꯤꯅꯣ ꯏꯃꯥ ꯇꯥꯟꯖꯥꯗꯨꯗ ꯃꯤꯌꯥꯝ ꯄꯨꯟꯗꯨ ꯂꯩꯕ ꯎꯕꯗ ꯇꯥꯏꯕꯪ ꯊꯕꯛ ꯍꯜꯂꯛꯄꯒ ꯆꯥꯟꯅꯗꯨꯅ ꯍꯦꯛ ꯀꯩꯗꯧꯕ ꯌꯥꯎꯕꯖꯥꯠꯅꯣ ꯈꯟꯅ ꯆꯪꯂꯛꯄꯅꯤ ꯇꯈꯦꯜꯂꯩ ꯈꯨꯔꯨ ꯈꯨꯠꯇ ꯀꯨꯟꯗꯨꯅ ꯃꯌꯥꯝꯒꯤ ꯃꯐꯝꯗ ꯏꯃꯥꯒꯤ ꯃꯍꯨꯠ ꯁꯤꯟꯗꯨꯅ ꯍꯥꯏꯖꯔꯤ ꯏꯃꯥꯕꯨ ꯍꯟꯗꯛꯃꯨꯛꯇꯪꯗꯤ ꯉꯥꯛꯄꯤꯌꯨ ꯃꯊꯪ ꯀꯔꯤꯒꯨꯝꯕ ꯇꯧꯔꯕꯗꯤ ꯃꯤꯌꯥꯝꯅ ꯇꯧꯕ ꯊꯕꯛ ꯄꯤꯅꯤꯡꯕꯗꯗꯤ ꯄꯤꯕꯤꯔꯨ ꯉꯁꯤꯒꯤꯗꯤ ꯃꯆꯥꯒꯤ ꯌꯦꯡꯗꯨꯅ ꯏꯃꯥꯕꯨ ꯉꯥꯛꯄꯤꯌꯨ ꯍꯥꯏꯅ ꯃꯤꯌꯥꯝꯒꯤ ꯃꯐꯝꯗ ꯑꯩꯅ ꯍꯥꯏꯖꯔꯤ ꯑꯁꯨꯝꯅ ꯉꯥꯏꯍꯥꯛ ꯉꯥꯡꯅꯔꯝꯃꯤ ꯁꯥꯟꯇꯤꯅ ꯃꯌꯥꯝ ꯍꯟꯗꯛꯀꯤꯁꯤꯃꯗꯤ ꯉꯥꯛꯄꯤꯔꯁꯤ ꯃꯆꯥꯁꯤꯒꯤ ꯃꯇꯧꯁꯦ ꯌꯦꯡꯕ ꯉꯝꯗ꯭ꯔꯦ
ꯃꯇꯨꯡ ꯍꯦꯛ ꯇꯧꯔꯛꯄꯗꯗꯤ ꯑꯩꯈꯣꯏ ꯐꯠꯇꯦ ꯍꯥꯏꯒꯅꯨꯀꯣ ꯇꯈꯦꯜꯂꯩ ꯃꯥꯅ ꯅꯣꯟꯈꯠꯂꯛꯄꯗ ꯇꯥꯏꯕꯪ ꯂꯦꯞꯇꯨꯅ ꯂꯩꯔꯝꯕ ꯎꯔꯦ ꯎꯁꯤꯟꯅꯗꯕ ꯁꯥꯗꯨꯅ ꯂꯩꯊꯣꯛꯏ ꯏꯁꯨ ꯏꯀꯥꯏꯔꯝꯃꯤ ꯃꯇꯧꯗꯣ ꯎꯕꯗ ꯇꯥꯏꯕꯪ ꯑꯃꯨꯛ ꯍꯦꯟꯅ ꯅꯨꯡꯉꯥꯏꯔꯝꯗꯦ ꯃꯤꯌꯥꯝꯅ ꯇꯈꯦꯜꯂꯩꯒꯤ ꯃꯇꯧ ꯎꯕꯗ ꯉꯥꯛꯄꯤꯔꯝꯃꯤ ꯇꯈꯦꯜꯂꯩ ꯉꯥꯏꯈꯣꯕ ꯇꯈꯦꯜꯂꯩ ꯇꯥꯏꯕꯪꯅ ꯉꯥꯡꯂꯤꯕꯗꯨ ꯈꯨꯝꯗꯕ ꯃꯈꯩ ꯏꯃꯥ ꯂꯥꯎ ꯌꯨꯝꯗ ꯆꯠꯂꯁꯤ ꯅꯤꯡꯊꯤꯅ ꯏꯃꯨꯡꯗ ꯄꯣꯊꯥꯔꯣ ꯂꯥꯎ 이마부 아무 하나 떠오르 하려가 같이 떠오르미 깨기노 라오 짤라시 юм다 ताकेलै ꯃꯍꯥꯛ ꯀꯩꯁꯨ ꯈꯨꯝꯂꯝꯗꯕꯤ ꯆꯠꯈ꯭ꯔꯦ ꯃꯇꯝ ꯃꯥꯅ ꯁꯨꯝ ꯍꯧꯈꯤꯕꯅ ꯑꯣꯏꯔꯔꯤ ꯇꯥꯏꯕꯪꯒꯤ ꯂꯨꯍꯣꯡꯕ ꯀꯣꯏꯔꯥꯡꯁꯨ ꯂꯥꯡꯉꯤ ꯊꯣꯏꯕꯤ ꯃꯥꯗꯤ ꯍꯔꯥꯎ ꯃꯊꯣꯏ ꯀꯥꯔꯤ ꯏꯇꯥꯎ ꯏꯃꯥꯅ ꯁꯤꯜꯂꯤꯕ ꯊꯕꯛꯁꯦ ꯑꯩ ꯄꯥꯝꯗꯦ ꯏꯇꯥꯎ ꯉꯥꯟꯕꯅ ꯁꯤ ꯑꯗꯨꯅ ꯄꯨꯛꯅꯤꯡ ꯁꯣꯟꯊꯒꯅꯨ ꯄꯨꯟꯁꯤ ꯍꯥꯏꯕꯁꯤꯗꯤ ꯁꯤ ꯉꯥꯛꯇꯅꯤ ꯂꯥꯏꯕꯛꯀꯤ ꯋꯥꯅꯤ ꯄꯨꯟꯁꯤꯁꯦ ꯑꯩꯈꯣꯏꯅꯗꯤ ꯁꯦꯝꯕ ꯌꯥꯗꯕ꯭ꯔꯥ ꯀꯔꯤꯒꯤ ꯂꯥꯏꯕꯛꯇ ꯇꯥꯏꯅꯔꯤ ꯑꯩꯅ ꯃꯥꯒꯤ ꯂꯦꯞꯄꯒ ꯃꯥꯅ ꯃꯥꯏ ꯂꯩꯇꯨꯅ ꯆꯠꯄꯅꯤꯀꯣ ꯑꯩꯅ ꯀꯔꯤ ꯑꯀꯥꯏꯕ ꯇꯧꯈ꯭ꯔꯒꯦ ꯃꯥꯒꯤ ꯃꯐꯝꯗ ꯍꯧꯈ꯭ꯔꯕ ꯂꯣꯏꯈ꯭ꯔ ꯄꯣꯠꯇ ꯋꯥꯈꯜ ꯀꯥ ꯍꯦꯟꯅ ꯈꯟꯖꯤꯟꯕꯁꯨ ꯐꯠꯇꯦ ꯁꯤ ꯇꯧ ꯑꯩꯁꯨ ꯀꯔꯤ ꯍꯥꯏꯗꯣꯏꯅꯣ ꯈꯪꯗ꯭ꯔꯤ ꯑꯩꯁꯨ ꯅꯨꯡꯉꯥꯏꯇꯦ ꯑꯋꯥꯕꯒꯤ ꯋꯥꯈꯜꯗꯣ ꯈꯜꯂꯅꯨ ꯕꯣꯔ ꯖꯇ꯭ꯔꯥ ꯇꯧꯗꯣꯔꯦ ꯅꯨꯄꯤ ꯃꯌꯨꯝꯂꯣꯝꯗꯒꯤ ꯅꯨꯄꯥ ꯑꯃ ꯍꯥꯊꯨ ꯍꯥꯊꯨ ꯆꯦꯜꯂꯛꯏ ꯏꯇꯥꯎ ꯄꯨꯟꯁꯤꯕ ꯋꯥ ꯑꯝꯇ ꯀꯨꯞꯅ ꯇꯥꯟꯅꯗꯕ ꯌꯥꯗ꯭ꯔꯦ ꯁꯕꯥꯛ ꯐꯥꯛꯄ ꯌꯥꯝ ꯋꯥ ꯅꯠꯇꯦ ꯀꯔꯤ ꯂꯩꯔꯒꯦ ꯏꯇꯥꯎ ꯑꯗꯨꯛ ꯐꯤꯡꯉꯤꯕꯗꯤ ꯊꯣꯏꯕꯤ ꯊꯣꯛꯂꯛꯏ ꯅꯨꯄꯥ ꯅꯆꯥꯅꯨꯄꯥꯁꯦ ꯊꯣꯛꯇꯧꯒꯤ ꯁꯦꯝ ꯁꯥꯔꯤ ꯂꯥꯛꯑꯣ ꯀꯩꯗꯧꯕꯤꯔꯤꯒꯦ ꯑꯩꯗꯤ ꯏꯃꯧ ꯂꯧꯕ ꯆꯠꯀꯅꯤ ꯈꯟꯕꯗꯅꯦ ꯍꯔꯥꯎꯕꯅ ꯌꯥꯗ꯭ꯔꯦ ꯍꯩꯃꯥ ꯇꯣꯝꯕ ꯅꯪꯗꯤ ꯀꯩꯗꯧꯔꯤꯕ ꯃꯐꯝꯁꯤꯗ ꯅꯨꯄꯤ ꯃꯌꯨꯝꯗ ꯀꯔꯤ ꯋꯥꯠꯂꯤ ꯍꯥꯏꯗꯅ ꯂꯥꯡꯗ ꯈꯣꯠꯇꯅ ꯇꯧꯒꯗꯕꯁꯤꯗ ꯇꯣꯝꯕꯗꯣ ꯏꯛꯑ ꯇꯧꯗꯨꯅ 이때마 숨더우바 아이부 하이를 시즌에 떠오르시고 꾹 ngau제이다 그리나 또마 이가 떠오르게 레이디 하이게도 와도 꼭 싹 하이바 그이도기 아도 빠카리부도는 까리기 또마도 이탁탁하나 이때마 헥터 하이르기고 이때마 누홍무시 까이비야는 레이 누홍가도리비 까이나도 끼바 하우름다이드 히바 팡트리 아이코이수 아다 또폼 캉다 레이부도다기 와세 로신바 야로이 하이나두나 누파 마욤다 아이 와팜마시 담바 락자리바니 이스 까리 하이바 또마 아이디 누홍바 까이바 야로이 마 나트라바디 누피 아토파 마신두나네 누홍가다바니 이때마 마탁다 마치 ꯑꯃ ꯂꯩꯕꯁꯨ ꯅꯠꯇꯦ ꯃꯈꯥꯗ ꯃꯅꯥꯎ ꯅꯨꯄꯤ ꯑꯃ ꯂꯩꯕꯁꯨ ꯅꯠꯇꯦ ꯃꯇꯣꯝꯇꯅꯤ ꯍꯧꯖꯤꯛꯄꯨ ꯀꯗꯥꯏꯗ ꯀꯩꯅꯥꯅꯣ ꯊꯤꯔꯨꯗꯣꯏꯁꯤꯕꯣ ꯑꯩꯈꯣꯏꯒꯤ ꯅꯨꯄꯤ ꯃꯌꯨꯝꯁꯨ ꯊꯤꯕ ꯌꯥꯕ ꯊꯤꯍꯧꯔꯦ ꯇꯧꯐꯝ ꯑꯃ ꯈꯪꯅꯍꯧꯗ꯭ꯔꯦ ꯍꯥ ꯑꯩꯒꯤ ꯏꯆꯥꯒꯤ ꯂꯨꯍꯣꯡꯒꯗꯧꯕ ꯀꯩꯅꯥ ꯃꯥꯡꯈ꯭ꯔꯦ ꯍꯥꯏꯕ ꯅꯨꯄꯥ ꯑꯩꯒꯤ ꯀꯣꯛꯁꯤ ꯀꯩꯅꯣꯝ ꯇꯧꯔꯦ ꯏꯁꯤꯡ ꯈꯤꯇ ꯅꯨꯄꯥ ꯊꯣꯏꯕꯤ ꯋꯥꯟꯊꯔꯒ ꯂꯩꯃꯥꯏꯗ ꯂꯣꯡꯅ ꯍꯥꯏꯊꯔꯛꯏ ꯍꯩ 이싱 기대 부러운 게 너이고 누피 낭부 가이더로게 시시시 kaina mangkhrabanina kaina sinnabasu leitabanina luhongba kairami kaina oigdariba nupi adugi magi khangnajaba nupada senkiba oirami ije sanman tobi pamluba thoibi imangdi ikaiba nangledo mathangi numitni lekai sarasali memsana santi bema thoibi ki masanupa ngarang luhongni tawbado o kaina du mangkibadagi luhongmado kaireye isia aide ngarang lu sangoyeba thoibina mo thoiba kapo lahbo toibani ni tawrido ai mangai yam chatpani izat leibi sadam haujikti mamaido thangalaga chatpa ngamlamna roine isia nungdi nungaite ekhoida thokta tawri luhongba numittabu kaina mangkhri sibu taba yariba waraiba ahan sen nupido adum kok ningthina luhongba yabdo nupidu luhongba yaraktribado soidan ki maram su leini nupiduna maithiman selsu lawyade haibani mana sel pami nupi moiramlabadi soi launi ye handak luhongge torisisu nupido khangamgani o mama do yu khra thak mali aduna mina khra usita mali nupidu gi ban mathong sade izat leiti haidana pahamdabagi ne su hainei khangde de se torisi matam khra haukhre takile mama mana wakhal laktuna yu thaktabadagi masanupibu ningthina yengsinbirakle mama mana asumna wakhal tarakpasida masa magi thamoidi penjare takile
ꯏꯪ ꯇꯞꯄꯤ ꯅꯨꯄꯤ ꯑꯃ ꯑꯣꯏꯗꯨꯅ ꯁꯦꯜ ꯇꯥꯟꯕ ꯍꯧꯔꯛꯂꯤ ꯃꯥꯒꯤ ꯃꯑꯣꯡ ꯃꯇꯧ ꯑꯗꯨꯗ ꯃꯤꯄꯨꯝ ꯈꯨꯗꯤꯡꯅ ꯅꯨꯡꯁꯤꯕ ꯍꯧꯔꯛꯏ ꯅꯨꯄꯥ ꯌꯥꯎꯗꯕ ꯌꯨꯝꯕꯥꯟ ꯑꯣꯏꯕꯅ ꯃꯇꯝ ꯉꯥꯏꯗꯨ ꯂꯩꯕ ꯃꯤꯁꯨ ꯌꯥꯎꯏ ꯇꯈꯦꯜꯂꯩ ꯇꯥꯏꯕꯪꯒꯤ ꯄꯥꯎꯗꯨ ꯇꯥꯔꯦ ꯃꯥꯁꯨ ꯅꯨꯡꯉꯥꯏꯔꯝꯗꯦ ꯇꯈꯦꯜꯂꯩ ꯀꯩꯊꯦꯜꯗꯒꯤ ꯂꯪ ꯂꯧꯔꯨꯗꯨꯅ ꯂꯝꯕꯤꯗ ꯍꯜꯂꯛꯄꯅꯤ ꯇꯥꯏꯕꯪ ꯉꯥꯎꯁꯠꯅꯗꯨꯅ ꯌꯨ ꯉꯥꯎꯗꯨꯅ ꯂꯝꯕꯤꯗ ꯆꯠꯄꯗꯨꯒꯤ ꯍꯦꯛ ꯊꯦꯡꯅꯔꯦ ꯅꯨꯄꯤꯕꯨ ꯐꯠꯇꯕ ꯂꯩꯔꯝꯃꯣꯏ ꯅꯨꯄꯤꯅ ꯑꯩꯒꯤ ꯄꯨꯟꯁꯤ ꯑꯁꯨꯝꯅ ꯇꯧꯍꯟꯕꯅꯤ ꯑꯐꯕ ꯅꯨꯄꯤ ꯂꯩꯔꯗꯤ ꯁꯃꯥꯖ ꯑꯃꯕꯨ ꯅꯤꯡꯊꯤꯅ ꯁꯦꯝꯃꯤ ꯐꯠꯇꯕ ꯅꯨꯄꯤ ꯂꯩꯔꯗꯤ ꯁꯃꯥꯖ ꯑꯃ ꯃꯥꯡꯉꯤ ꯏꯃꯥꯁꯨ ꯐꯠꯇꯦ ꯅꯨꯄꯤꯁꯨ ꯐꯠꯇꯦ ꯄꯦꯜꯂꯨ ꯑꯩꯅ ꯑꯁꯨꯝꯅ ꯂꯩꯔꯒ ꯇꯥꯏꯕꯪ ꯀꯅꯥꯅꯣ ꯑꯩꯉꯣꯟꯗ ꯀꯧꯔꯛꯏꯗꯣ ꯀꯧꯔꯛꯀꯅꯣ ꯑꯩꯉꯣꯟꯗ ꯀꯩꯅꯣ ꯅꯪꯅ ꯇꯧꯔꯤ ꯐꯤꯕꯝꯁꯤꯕꯣ ꯑꯁꯨꯝꯅ ꯇꯧꯔꯤ ꯀꯩꯒꯤꯅꯣ ꯁꯤꯒꯨꯝꯕꯁꯤ ꯇꯧꯒꯅꯨꯕ ꯁ꯭ꯋꯥꯏꯗ ꯑꯩ ꯑꯄꯥ ꯁꯥꯕꯤꯔꯛꯀꯅꯨ 이컷 ꯑꯁꯤꯂꯣꯅ ꯇꯨꯟ ꯍꯥꯏꯖꯔꯤ ꯑꯩꯅ ꯁꯨꯝ ꯂꯩꯔꯒ ꯅꯣꯏꯗ ꯀꯩ ꯅꯨꯡꯉꯥꯏꯇꯕ ꯐꯥꯎꯒꯦ ꯃꯇꯝ ꯆꯨꯞꯄꯗ ꯏꯐꯝꯗꯒꯤ ꯂꯣꯠꯄ ꯅꯪꯅ ꯀꯔꯤꯒꯤ ꯆꯠꯈ꯭ꯔꯨ ꯑꯩꯅ ꯁꯨꯝꯅ ꯂꯩꯕ ꯎꯔꯒ ꯇꯣꯏꯅ ꯅꯨꯡꯉꯥꯏꯔꯤ ꯅꯠꯇ꯭ꯔꯣ ꯇꯈꯦꯜꯂ ꯌꯦꯡꯗꯨꯅ ꯂꯩꯍꯧꯏ ꯇꯥꯏꯕꯪ ꯂꯥꯎ ꯂꯥꯎꯗꯨꯅ ꯆꯠꯈꯤ ꯏꯁꯥꯒꯤ ꯄꯨꯟꯁꯤ ꯏꯁꯥꯒꯤ ꯑꯄꯥꯝꯕ ꯇꯧ ꯅꯣꯏ ꯀꯅꯥꯝꯇ ꯅꯈꯨ ꯊꯤꯡꯖꯤꯜꯂꯛꯀꯅꯨ ꯅꯨꯡꯉꯥꯏ ꯁꯤ ꯃꯉꯥꯏꯔꯦ ꯀꯩ 시덕이 해는 농어이부부 내려옴키죠. 토이비 미야망다 사는 떡기베싱도 마사마 똠띠 이까이제리 마네 아이는 봤다바나 이상이 분지 아숨나 오랜만에 이제 살만 밤이 아이세 아시리 이까이 비록 구매 아이 아숨나 이사는 떨어가이 아이 앵망함드레 이사는 닭발랑다 이사이 도움다 토세 토이비는 마푸로이바다 다켈레네 루홍시아지비기 마람 하이람이 와도 따바다 마푸로이바나 쿠팡나 타레 에이디 나한 마카이부 캉네 뽐나막 낭기 덕실로이 란살자비 누비 마사도나 까리노 칼람도이세 이코이세 까리오이나 칼람도리바나 낭디 미나티 똑한다니 옌마 아이 란그레 유탁비 이제 살만 떠우다바나 마라모이가 마음기다바네 ꯁꯦꯝꯗꯣꯛꯄꯤꯒꯤꯗꯤ ꯍꯥꯏꯗ꯭ꯔꯒ ꯃꯤꯕꯨ ꯑꯃꯨꯛ ꯍꯦꯟꯅ ꯑꯋꯥꯕ ꯄꯤꯕ ꯃꯤ ꯑꯃꯅ ꯁꯣꯏꯕ ꯑꯔꯥꯟꯕ ꯇꯧꯔꯕꯗꯤ ꯁꯦꯝꯗꯣꯛꯄ ꯍꯥꯏꯕꯁꯦ ꯃꯤꯑꯣꯏꯕꯒꯤ ꯃꯁꯛꯅꯤ ꯍꯧꯖꯤꯛꯃꯛ ꯅꯪꯅ ꯇꯧꯔꯤꯕ ꯊꯕꯛꯇꯣ ꯅꯁꯥꯅ ꯂꯥꯜꯂꯦ ꯍꯥꯏꯖꯒꯗꯕꯅꯤ ꯑꯩꯈꯣꯏꯁꯦ ꯅꯨꯄꯤ ꯃꯆꯥꯗꯨꯅ ꯀꯔꯤꯅꯤ ꯍꯥꯏꯅ ꯈꯜꯂꯝꯒꯅꯤ ꯃꯃꯥ ꯃꯄꯥꯅ ꯋꯥꯔꯤ ꯁꯥꯟꯅꯔꯤꯕꯗꯣ ꯇꯥꯏꯕꯪꯁꯨ ꯇꯥꯔꯦ ꯇꯈꯦꯜꯂꯩ ꯃꯥꯅ ꯂꯨꯍꯣꯡꯕ ꯌꯥꯔꯛꯇꯕꯒꯤ ꯃꯔꯝ ꯈꯪꯂꯦ ꯃꯊꯪꯒꯤ ꯅꯨꯃꯤꯠꯅꯤ ꯊꯣꯏꯕꯤ ꯇꯈꯦꯜꯂꯩ ꯍꯣꯏꯗ ꯂꯥꯛꯂꯝꯃꯤ ꯊꯪꯅꯕ ꯈꯨꯜ ꯑꯣꯏꯕꯅ ꯑꯗꯨꯝ ꯈꯪꯅꯩ ꯌꯨꯝꯁꯤꯕꯨ ꯃꯤ ꯂꯩꯕ꯭ꯔꯣ ꯇꯈꯦꯜꯂꯩ ꯇꯥꯔꯦ 이마 라이드나 야니 이마 망골드 가카피로 다켈레이 이마 야면 라드크레 이사기는 팜다 하루이드 버까야 하이크레 이마부 이사는 낭비우바 이마 아둠나 나사라 또비누다 마니 토이비 토락두나 ताइबंगी इमा नत्रो इसेलबु करी लेरगे नसीगी संगाइद लाकपदे थोइबीना वारम पुम तमलम्मी मनी थोइबी साउदे माना सोइरुबनी खंदुना इसे नसलना तौख्रिबसिंगदो अमुक्ता ngakpi pham thokjabirase इसीगी नफमदा अइना लंगजख्रे इमौबु पिकाउ साना यारी येचे ममा ओइबी अइना इसाबु यंगसिंदब अइगी नुंगाइतबना हेना लुमना लौरुबना इसाना वाबा ताबनी असुक सांख्रम मतमसे नोंगमता वाय हाइदा खांग्लिबि इसानी ममा ओइबी अइना करिबु हाइरुनी इनाव इसाना याबी मखा पोले इमा नचाइदी युथकबी मागी मसानी मीनैबु उबदा तिनसिनगनी इज्जत लैतन हिंगबै खोइगा इमा होइगा ngaइसिल ओइबदा इमा होइ माइसोकनी नुपी ngakta leiba yumbal oibana minasu kaya usit bidabadina इज्जत सन्मान तौना leiba pamluba chapana yengba ngamdabi namaibu ngakpiba ngamdrabasu isa taibangi matawase mama oibi ai yengba ngamdra isa taibangi khanbiyo isa yarati isa nupi ase yunggi mau oihanbiroba yunggi mau oibiro haidana nafamda haizariye
Imagi Pema, Miyoibagi Punsidi, Lale Hana Sanglak Labamibu, Ngakpi Bahibase, Miyoibagi Atoiba Thermani, Taibang, Sumangwa told the lip to Lerami. Takile Nangasisoi Warribra. Ah, Madam Jenby Lerang Nangi Madamda, the city, the Kong the Turri. A wava may suck me up. Why hide the Kagli Binanti? I hit the killing. No, I cannot. Nang, he will not be a rich. Taibang Miyoibagi Punsikan Mahibasina at Huyumachat Oiduna. Manglagadaba, Mausat Naraba Taibangi Punsibo, Takeli na Kanbiki. Ngakpi hay bahibasina, Miyoibagi at Huybantaramani Haibado, Takeli na Kanganki. Takeli Maso, Taibanga Luhung Duna, Nungay na Panki.